ꯑꯍꯥꯟꯕꯃꯛꯇꯗ ꯃꯤꯔꯦꯜꯒꯤ ꯃꯤꯡꯁꯦꯜꯅ ꯃꯌꯥꯝꯕꯨ ꯏꯀꯣꯛ ꯅꯣꯅ ꯇꯔꯥꯝ ꯅꯣꯛꯆꯔꯤ ꯃꯌꯥꯝꯒꯤ ꯃꯐꯝꯗ ꯈꯨꯗꯣꯜ ꯇꯝꯖꯅꯕꯒꯤꯗꯃꯛ ꯉꯁꯤ ꯌꯨꯇ꯭ꯌꯨꯕꯔ ꯔꯥꯍꯨꯜꯒꯤ 10ꯁꯨꯕ ꯁꯔꯨꯛ ꯑꯗꯣ ꯄꯨꯗꯨꯅ ꯂꯥꯛꯆꯔꯤ ꯋꯥꯔꯤ ꯑꯁꯤ ꯀꯔꯤ ꯑꯣꯏꯔꯛꯄ ꯍꯥꯏꯕꯗꯣ ꯍꯧꯖꯤꯛ ꯃꯌꯥꯝ ꯄꯨꯟꯅ ꯑꯃꯨꯛ ꯇꯥꯃꯤꯟꯅꯔꯁꯤ ꯋꯥꯔꯤ ꯂꯤꯔꯝ ꯑꯗꯨ ꯆꯞ ꯂꯦꯞꯄꯤ ꯑꯗꯨꯒ ꯑꯣꯛ ꯈꯣꯡꯅ ꯀꯞꯊꯣꯔꯛꯂꯝꯃꯤ ꯁꯅꯥ ꯃꯆꯥꯅ ꯑꯣꯖꯥ ꯃꯥꯏꯕ ꯑꯣꯖꯥꯅ ꯑꯗꯨꯝꯅ ꯇꯧꯔꯕꯗꯤ ꯑꯩꯈꯣꯏꯗꯤ ꯀꯔꯤ ꯑꯣꯏꯒꯅꯤ ꯋꯥꯔꯤ ꯑꯗꯣ ꯑꯃꯨꯛꯇ ꯅꯁꯥ ꯑꯩꯈꯣꯏ ꯐꯖꯅ ꯂꯤꯕꯤꯌꯨꯗꯣ ꯑꯣꯖꯥꯅ ꯂꯥꯟꯈꯤꯕ ꯀꯌꯥ ꯂꯩꯔꯕꯁꯨ ꯑꯩꯈꯣꯏꯅ ꯀꯅꯥꯒꯤ ꯃꯐꯝꯗꯁꯨ ꯍꯥꯏꯗꯣꯛꯆꯔꯣꯏ ꯑꯃꯨꯛꯇ ꯂꯤꯕꯤꯔꯣ ꯑꯣꯖꯥ ꯑꯃꯥꯏꯕꯃꯨꯛꯇ ꯏꯔꯥꯡꯇꯅ ꯃꯃꯤꯠ ꯑꯗꯨ ꯄꯨꯡꯂꯨꯞ ꯂꯨꯞꯂꯤ ꯇꯩꯊꯣꯛꯆꯔꯒ ꯅꯈꯣꯏ ꯀꯅꯥꯒꯤ ꯃꯐꯝꯗꯁꯨ ꯍꯥꯏꯗꯣꯛꯀꯅꯨꯀꯣ ꯏꯁꯥ ꯏꯅꯥꯎꯁꯥ ꯑꯩ ꯏꯁꯥꯒꯤꯗꯃꯛꯇ ꯇꯥꯏꯕꯪ ꯃꯤꯑꯣꯏꯕ ꯀꯌꯥꯒꯤ ꯊꯋꯥꯏꯁꯨ ꯑꯩꯅ ꯂꯧꯈꯤꯕꯅꯤ ꯅꯨꯃꯤꯠ ꯑꯗꯨꯒꯤ ꯅꯣꯡꯉꯥꯟꯕꯗ ꯑꯌꯨꯛ ꯌꯦꯟꯗꯥ ꯑꯉꯟꯕꯗꯒꯤ ꯕꯪꯒ꯭ꯂꯣ ꯑꯗꯨ ꯁꯥꯔꯤꯕꯗꯣ ꯁꯣꯔꯣꯛ ꯃꯄꯥꯟꯅꯤꯗꯅ ꯁꯣꯔꯣꯛ ꯃꯄꯥꯟ ꯑꯗꯨꯅ ꯊꯣꯛꯂꯒ ꯇꯥꯏꯕꯪ ꯀꯅꯥ ꯂꯥꯛꯀꯦ ꯍꯥꯏꯅ ꯑꯩꯅ ꯅꯨꯃꯤꯠ ꯆꯨꯞꯄꯗꯣ ꯌꯦꯡꯈꯤ ꯑꯗꯨꯕꯨ ꯑꯁꯤꯒꯨꯝꯕ ꯇꯥꯟꯖꯥ ꯑꯃꯗ ꯐꯪꯈꯤꯗꯦ ꯏꯆꯥꯅꯨꯄꯤ ꯊꯋꯥꯏ ꯑꯁꯤ ꯀꯥꯅꯤꯡꯕꯒꯤ ꯃꯌꯥꯏꯅ ꯑꯩꯁꯨ ꯕꯪꯒ꯭ꯂꯣ ꯑꯗꯨꯒꯤ ꯒꯦꯠ ꯑꯗꯨꯗ ꯅꯨꯃꯤꯗꯥꯡ ꯋꯥꯏꯔꯝꯒꯤ ꯃꯇꯝ ꯐꯥꯎꯕ ꯂꯩꯈꯤ ꯑꯗꯨꯕꯨ ꯈꯪꯍꯧꯗꯦ ꯑꯩꯒꯤ ꯅꯥꯀꯣꯡ ꯑꯁꯤꯗ ꯀꯅꯥꯒꯨꯝꯕꯤ ꯅꯨꯄꯤ ꯑꯃꯒ ꯅꯤꯄꯥ ꯑꯃꯒ ꯋꯥꯔꯤ ꯁꯥꯕꯒꯤ ꯃꯈꯣꯜ ꯑꯃ ꯇꯥꯔꯛꯂꯝꯃꯤ ꯅꯨꯄꯤ ꯑꯗꯨꯅ ꯑꯩ ꯉꯝꯃꯣꯏ ꯑꯩꯕꯨ ꯉꯁꯤ ꯌꯨꯝꯗ ꯄꯨꯁꯤꯟꯕꯤꯌꯣ ꯑꯩꯕꯨ ꯀꯌꯥꯝ ꯀꯨꯏꯅ ꯅꯍꯥꯛꯅ ꯑꯣꯜꯂꯒ ꯊꯝꯒꯦ ꯍꯥꯏꯔꯤꯕꯅꯣ ꯅꯍꯥꯛꯅ ꯉꯁꯤ ꯆꯦꯟꯒꯅꯤ ꯍꯥꯏꯗꯨꯅ ꯑꯩ ꯊꯣꯔꯛꯂꯤꯕ ꯅꯠꯇ꯭ꯔꯣ ꯑꯩꯗꯤ ꯉꯁꯤ ꯌꯨꯝꯗ ꯍꯟꯕ ꯉꯝꯂꯣꯏꯗꯕꯅꯤ ꯅꯤꯄꯥ ꯑꯗꯨꯅ ꯑꯩ ꯌꯥꯔꯣꯏꯁꯤ ꯈꯝꯃꯤꯅꯦ ꯍꯌꯦꯡ ꯑꯣꯏꯅ ꯆꯦꯜꯂꯁꯤ ꯍꯥꯏꯕ ꯉꯁꯤꯗꯤ ꯅꯨꯃꯤꯠ ꯌꯥꯝꯅ ꯐꯠꯇꯦ ꯍꯥꯏꯕꯅꯤ ꯑꯩꯁꯨ ꯑꯁꯨꯛ ꯐꯖꯅ ꯍꯥꯏꯔꯤꯕꯁꯤꯗꯤ ꯅꯪ ꯊꯦꯡꯈꯤꯅꯕꯅꯤ ꯑꯩ ꯅꯪꯕꯨ ꯊꯤꯜꯂꯒꯦ ꯂꯥꯛꯑꯣ ꯂꯥꯛꯑꯣꯁꯤ ꯆꯠꯂꯁꯤ ꯂꯥꯛꯑꯣ ꯍꯥꯏꯕꯅꯤ ꯅꯨꯄꯤ ꯑꯗꯨꯅ ꯑꯩꯗꯤ ꯁꯨꯡꯉꯝ ꯉꯝꯃꯣꯏ ꯉꯁꯤꯒꯤ ꯅꯨꯃꯤꯠꯇ ꯆꯦꯟꯗ꯭ꯔꯕꯗꯤ ꯑꯩꯒꯤ ꯃꯐꯝ ꯑꯁꯤꯗꯒꯤ ꯌꯨꯝ ꯍꯟꯕ ꯁꯨꯡꯉꯝ ꯉꯝꯂꯔꯣꯏ ꯑꯩꯕꯨ ꯅꯍꯥꯛꯅ ꯄꯨꯒꯦ ꯍꯥꯏꯕ꯭ꯔꯣ ꯄꯨꯔꯣꯏ ꯍꯥꯏꯕ꯭ꯔꯣ ꯅꯨꯄꯥ ꯑꯗꯨꯅ ꯃꯣꯏꯊꯦꯝ ꯇꯧꯗꯨꯅ ꯅꯨꯄꯤ ꯑꯗꯨꯕꯨ ꯃꯌꯨꯝꯗ ꯊꯥꯗꯣꯛꯈꯤꯅꯕꯒꯤꯗꯃꯛꯇ ꯀꯟꯅ ꯍꯥꯏꯔꯤ ꯇꯧꯔꯤꯕ ꯉꯥꯡꯅ ꯁꯛꯅꯔꯤꯕ ꯃꯌꯥꯝ ꯑꯁꯤ ꯃꯨꯛꯇꯥꯗꯨ ꯉꯁꯥꯏꯗꯒꯤ ꯂꯣꯠꯅ ꯇꯨꯃꯤꯟ ꯌꯦꯡꯖꯔꯒ ꯂꯩꯕꯅꯤ ꯄꯥꯈꯪ ꯂꯩꯁꯥꯕꯤ ꯅꯠꯇꯕ꯭ꯔꯅꯤ ꯑꯅꯤ ꯑꯁꯤꯕꯨ ꯃꯁꯤꯗꯤ ꯇꯥꯟꯕ ꯆꯞ ꯆꯥꯔꯤ ꯅꯤꯄꯥ ꯑꯁꯤ ꯆꯠꯈ꯭ꯔꯕꯗꯤ ꯐꯩꯗ ꯅꯨꯄꯤ ꯑꯁꯤꯅ ꯑꯩꯒꯤ ꯏꯆꯥꯅꯨꯄꯤꯒꯤ ꯆꯥꯛꯊꯥꯛ ꯉꯁꯤꯗꯒꯤ ꯍꯦꯛꯇꯃꯛ ꯇꯝꯂꯒꯤ ꯅꯨꯄꯤ ꯑꯗꯨꯅ ꯐꯅ ꯀꯟꯅ ꯍꯥꯏ ꯑꯗꯨꯕꯨ ꯅꯤꯄꯥ ꯑꯗꯨꯅ ꯅꯨꯄꯤ ꯑꯗꯨ ꯂꯥꯛꯇꯨꯅ ꯏꯟꯊꯣꯛꯂꯝꯂꯒ ꯒꯥꯔꯤ ꯑꯗꯨ ꯊꯧꯗꯨꯅ ꯑꯗꯨꯃꯛ ꯆꯠꯈ꯭ꯔꯤ ꯃꯇꯥꯡ ꯑꯁꯤꯒꯤ ꯈꯨꯗꯣꯡꯆꯥꯕ ꯂꯧ ꯑꯃꯥꯏꯕ ꯃꯨꯛꯇꯥ ꯑꯗꯨ ꯂꯩꯃꯥꯏꯊꯛꯇ ꯇꯨꯔꯒ ꯂꯩꯔꯤꯕ ꯅꯨꯄꯤ ꯑꯗꯨ ꯃꯆꯤꯜ ꯑꯗꯨ ꯐꯤꯕꯨꯜ ꯅꯝꯂꯒ ꯃꯦꯟꯁꯤꯟꯈ꯭ꯔꯤ ꯑꯗꯨꯒ ꯃꯈꯣꯏꯒꯤ ꯕꯪꯒ꯭ꯂꯣ ꯂꯩꯔꯤꯕ ꯃꯐꯝ ꯑꯗꯨ ꯇꯝꯅ ꯃꯁꯥ ꯃꯁꯥꯡ ꯑꯗꯨ ꯄꯥꯏꯔꯒ ꯁꯔꯣ ꯁꯔꯣ ꯂꯥꯛꯇꯨꯅ ꯑꯗꯨꯃꯛ ꯆꯤꯡꯁꯤꯟꯈꯤꯔꯝꯃꯤ ꯃꯈꯣꯏꯒꯤ ꯕꯪꯒ꯭ꯂꯣ ꯑꯁꯤꯒꯤ ꯁꯨꯃꯥꯡ ꯋꯥꯏꯗ ꯋꯥꯔꯤ ꯀꯌꯥꯅ ꯌꯣꯝꯂꯕ ꯎꯄꯥꯜ ꯑꯗꯨꯒꯤ ꯃꯈꯣꯡꯗ ꯅꯨꯄꯤ ꯑꯗꯨ ꯃꯈꯣꯡ ꯃꯈꯨꯠ ꯄꯨꯟꯁꯤꯟ ꯃꯆꯤꯜ ꯃꯦꯟꯁꯤꯟꯗꯨꯅ ꯊꯝꯃꯤ ꯑꯗꯨꯝꯅ ꯄꯨꯟꯁꯤꯟꯕ ꯍꯦꯛ ꯂꯣꯏꯕꯒ ꯃꯨꯛꯇꯥꯗꯨ ꯍꯔꯥꯎ ꯇꯌꯥꯝꯅ ꯃꯆꯥꯅꯨꯄꯤ ꯁꯣꯟꯅꯝ ꯅꯥꯗꯝꯂꯕꯗꯣ ꯃꯄꯥ ꯂꯥꯡꯅ ꯄꯨꯊꯣꯔꯛꯑꯝꯃꯤ ꯃꯆꯥ ꯅꯨꯡꯁꯤꯕꯒꯤ ꯃꯩꯅ ꯁꯥ ꯍꯥꯏꯕꯗꯨ ꯑꯣꯏꯈ꯭ꯔꯤ ꯃꯤꯍꯥꯠꯄ ꯍꯥꯏꯕꯗꯨ ꯉꯁꯤ ꯅꯨꯃꯤꯠꯁꯤꯗꯒꯤ ꯑꯣꯏꯒꯗꯧꯔꯤ ꯃꯨꯛꯇꯥꯗꯨ ꯃꯈꯨꯠꯇ ꯊꯥꯡ ꯄꯥꯏ ꯃꯈꯣꯡ ꯃꯈꯨꯠ ꯄꯨꯜꯂꯤꯕꯤ ꯅꯨꯄꯤ ꯑꯗꯨꯒꯤ ꯃꯅꯥꯛꯇ ꯆꯪꯁꯤꯜꯂꯛꯏ ꯑꯗꯨꯒ ꯃꯍꯥꯛꯅ ꯄꯥꯏꯈꯤꯕ ꯊꯥꯡ ꯑꯗꯨꯗ ꯃꯃꯥꯡꯒꯤ ꯃꯇꯝꯗ ꯃꯍꯥꯛꯅ ꯄꯥꯈꯤꯕ ꯂꯥꯏꯔꯤꯛ ꯑꯗꯨꯗ ꯌꯥꯎꯕ ꯂꯥꯏꯁꯣꯟ ꯇꯤꯟꯖꯣꯟ ꯀꯌꯥ ꯑꯗꯨ ꯇꯠꯇꯨꯅ ꯁꯣꯜꯂꯕ ꯃꯇꯨꯡ ꯅꯨꯄꯤ ꯑꯗꯨꯒꯤ ꯈꯧꯔꯤ ꯆꯔꯝꯗꯨꯗ ꯊꯥꯡ ꯑꯗꯨꯅ ꯊꯕꯠ ꯂꯦꯜꯂꯤ ꯍꯦꯛ ꯂꯦꯟꯕꯒ ꯈꯧꯔꯤ ꯆꯔꯝꯗꯨꯗꯒꯤ ꯀꯥꯞꯊꯣꯔꯛꯄ ꯏꯈꯦꯡꯁꯤꯡ ꯑꯗꯨ ꯄꯥꯇ꯭ꯔ ꯑꯃꯗ ꯐꯖꯅ ꯌꯥꯁꯜꯂꯤ ꯃꯈꯣꯡ ꯃꯈꯨꯠ ꯄꯨꯟꯁꯤꯜꯂꯕꯤ ꯃꯔꯥꯏꯕꯛ ꯊꯤꯔꯕꯤ ꯅꯨꯄꯤ ꯑꯗꯨ ꯂꯥꯎ ꯈꯣꯡꯕꯁꯨ ꯉꯝꯖꯗ ꯈꯨꯗꯛꯇ ꯊꯋꯥꯏ ꯃꯥꯡꯂꯤ ꯅꯨꯄꯤꯗꯨꯗꯒꯤ ꯇꯥꯔꯛꯈꯤꯕ ꯏꯈꯦꯡꯁꯤꯡ ꯑꯗꯨ ꯃꯆꯥꯅꯨꯄꯤ ꯁꯣꯟꯅꯝ ꯅꯥꯗꯝꯂꯕꯗꯨꯗ ꯄꯥꯇ꯭ꯔ ꯑꯗꯨ ꯊꯥꯡꯀꯣꯛ ꯇꯧꯅ ꯌꯥꯔꯕ ꯏ ꯑꯗꯨ ꯐꯖꯅ ꯄꯤꯊꯛꯈ꯭ꯔꯤ ꯏꯈꯦꯡꯁꯤꯡ ꯑꯗꯨ ꯊꯛꯄ ꯂꯣꯏꯔꯛꯄꯒ ꯏꯊꯥ ꯊꯥꯖꯗꯅ ꯑꯀꯤꯕꯒꯤ ꯃꯁꯛ ꯃꯑꯣꯡꯂꯣ ꯆꯤꯔꯤ ꯀꯪꯁꯤꯜꯂꯕ ꯃꯆꯥꯅꯨꯄꯤ ꯑꯗꯨ ꯍꯥꯟꯅꯒꯤ ꯃꯇꯧꯒꯨꯝ ꯃꯁꯥꯗꯣ ꯄꯣꯞ ꯄꯣꯞ ꯂꯥꯎꯅ ꯃꯁꯛ ꯃꯇꯧ ꯌꯥꯝꯅ ꯐꯖꯔꯕꯤ ꯅꯨꯄꯤ ꯑꯃꯒꯤ ꯁꯛꯇꯝ ꯁꯕꯥꯟꯗ ꯑꯣꯟꯊꯣꯔꯛꯂꯝꯃꯤ ꯃꯗꯨꯕꯨ ꯎꯕꯗ ꯑꯃꯥꯏꯕ ꯃꯨꯛꯇꯥꯗꯨ ꯃꯤꯂꯨ ꯄꯤꯔꯥꯡ ꯁꯤꯟꯊ ꯃꯆꯥꯅꯨꯄꯤ ꯑꯗꯨꯕꯨ ꯌꯦꯡꯗꯨꯅ ꯍꯔꯥꯎ ꯇꯌꯥꯝꯕ ꯐꯣꯡꯗꯣꯛꯂꯤ ꯑꯗꯨꯕꯨ ꯍꯥꯟꯅꯒꯤ ꯃꯇꯧꯒꯨꯝ ꯃꯆꯥꯅꯨꯄꯤ ꯁꯅꯥꯔꯩꯗꯨꯗꯤ ꯅꯠꯇ꯭ꯔꯤ ꯃꯁꯛ ꯃꯑꯣꯡ ꯑꯗꯨ ꯄꯨꯡꯍꯣꯡ ꯍꯣꯡꯏ ꯍꯧꯖꯤꯛꯅ ꯍꯦꯟꯅ ꯐꯖꯔꯤ ꯂꯤꯆꯠ ꯁꯥꯖꯠ ꯑꯗꯨꯁꯨ ꯀꯔꯤꯒꯨꯝꯕ ꯑꯃ ꯏꯇꯧ ꯇꯧꯏ ꯃꯄꯥ ꯑꯁꯤꯗ ꯆꯥꯗꯨ ꯈꯩ ꯃꯉꯛ ꯑꯗꯨ ꯊꯦꯛ ꯊꯦꯛꯇꯨꯅ ꯃꯨꯟꯅ ꯃꯨꯟꯅ ꯌꯦꯡꯏ ꯑꯗꯨꯒ ꯕꯥꯕꯥꯅ ꯑꯩꯒꯤ ꯁꯛꯊꯥꯛ ꯇꯝꯕꯗꯒꯤ ꯑꯩ ꯍꯧꯖꯤꯛꯇꯤ ꯌꯦꯡꯉꯣ ꯏꯁꯥꯁꯦ ꯑꯗꯨꯛꯀꯤ ꯃꯇꯤꯛ ꯐꯔꯤ ꯑꯩꯗꯤ ꯇꯥꯏꯕꯪ ꯆꯤꯟꯖꯥꯛ ꯆꯥꯕ ꯇꯜꯂꯤ ꯑꯁꯤꯒꯨꯝꯅ ꯇꯥꯏꯕꯪ ꯃꯤꯑꯣꯏꯕꯒꯤ ꯏ ꯑꯁꯤ ꯑꯗꯨꯃꯛ ꯊꯛꯇꯨꯅ ꯍꯤꯡꯖꯒꯦ ꯑꯩꯒꯤ ꯄꯥꯕꯁꯤ ꯀꯌꯥꯗ ꯅꯨꯡꯁꯤꯔꯤꯕꯅꯣ ꯑꯁꯨꯝ ꯍꯥꯏꯗꯨꯅ ꯃꯆꯥꯅꯨꯄꯤ ꯁꯅꯥꯔꯩ ꯑꯗꯨ ꯈꯥꯛ ꯂꯥꯎꯅ ꯅꯣꯛꯏ ꯃꯍꯥꯛ ꯅꯣꯛꯄꯒꯤ ꯈꯣꯟꯖꯦꯜ ꯑꯁꯤꯅ
บังโกลดูกี้คอยบดปุ่งนินครีอาชุมนวารีสิลีบกิตังกักยาวสิลักปะดามุกตาดูวารีมาขาลีบังอัมดรีเฮกนกับปีมาเชลลสุวาให้กยาให้ไอซิมิฮัดปนีไอควายดิพัตตบมีนีแต่บังสิดายิมุพัตตบมีไลรำลรอยไอนี่ขวดมังฮัดคิบมีมายามันดรมารำโอยไอมาปุกขุดิมุกตาตินกังโอยนะปุกนาดูมักไลรักตบนีไอบุฮัตโอปิโรไอบุฮัตโลอาชุมนให้ดรมุกตาโดกับเสนกลามีชนะมาสามดิลาตาโดมามิดอดูคิรุบมุกตาดีเยกิอดูวารียาสิมาตังดีมาปุงพานิเลลากิขันมุกตาบุเทียมนาดูนะวารีมาขาดูลิท่าลักลามีมุกตานะอาชุมนะนุยมังานิกิมันุงดามีโอยามาเดดมุกฮาตุนะไอชานุปิชนาเรกิตมักไอเนสักทักตามขีอาชุมนะมาตามที่ฮาวจินขีบนะสาฮีสากยามาฮาวจินครีสาฮีมังากิมาตุงนีอดูวิปายซาดูนะบังโลสิเดลัยรักปะดามีมาฟงข้างนั้นมังเพให้บีปาวนะนักองว่าสิงใจนะอดูมักไตอดูบอยคอยนะฮัดเก็บมีโอสิงอดูบังโลสิเกียกวยปะดาคมเจ้าตาวรกะปุลับพูมีอดูบุไต้บังกันนาสูวิปายซานะจะตักรีบทับอดูข้างบังกำคิรีโนมกินุมิตานี government นะออเดอร์ทุลักตุนะนี่ป้ามาขักไอคอยนะเลยบบังโลดูดาลาคีอาดูก็ไอ้งวนดาอาชุมนะให้รีตาดามุกตาให้ยังดักกิเดบังโลวสิดา government กิทับตัว officer ก็ยามสุไล่บลักกันนี่มาฟูมาสิพอตัวสิงห์เสียคอยนี่ยังงั้นมาดามาคอยนะสุคอยดารีมาฟูมาสิเดไล่เรื่องให้ดินให้มาตามคุยรีนะคอยนะมาฟูมาสิเดไล่เรื่องลีบสิอาดูบุตาดามุกตาให้ยังกินมิตรกีนะป้านะสามาฟูมาสิทัดลักยุมดาหันิงลาบสุยาเรื่องนี้อาดูนะคอยนะมาฟูมาสิเดไล่ทักกี้ให้รับสุอากาศดีเลยทีมุกตาดูมาสานุปิชนาอะไรที่ให้ฟิตยังไงกันอีบังวะไอ้คอยดีมาฟูมาสิเดดูมักเลยเลยยุมดาหันิงเรดามีอยู่ที่อามุกตีให้ยังลักได้บ้างกรมเมนทารักลีบันิป้าดูนะมาคอยตารามังอามุกตีลักกันนี่เลยรีบบังโลสกีกักเขาคุดิงมักตามาคอยสิงห์ดูเลยรักได้บ้างอาหังบักกาบุเลยรวยดาปีกทันครักันนี่อาดูเดียชิยาวครักอาดูตาดนะข้างน่ะบังโลสกีกักคุดิงมักสิงโมลามาใส่ละมาสิงห์ดูพาสินะเสียงตกปีโรโกหายังนุ่งเทลนุ่มดังไว้ตรงนี้มาทำดามาคอยทุ่งเลยรักกันนี่อาชุมนะให้รำดูนี่ป้าดูชัดขีรามีมาป้ามาสานี่มักโตไม่ทุ่งอดูโมโมโนอีให้ยังนุ่มตะลากระดูริบะมีโอสิงห์สิมุกตานะอามตังโอยนะฮัตุลกะมาสานุปิยาสิสักทักตั้มใบยารักนี่กันฮาราอุเซรามีอาชุมเต้านะมุกตาโดมาสานุปิยาดูบุไต้บังปานะสิเดหิงนะทำนิ่งบนะน้องมากังดีลักลีบะมีโอสิงห์โดอาเสียงมาตันใจยังดูนะตะเลยรามีมาสานุปิยาดูกิมาตามยาวสิลักปะตาบังโลดูตะเลยรีบะมีโอสิงห์โดอามตังโอยนะโลนะหิงดะขัลลัมอาชุมเต้านะดูมักษะทารักปะนะบังโลสิเดลักฮิบมาคอยตารามังอาโดมาตามกิคงสักเกมาตรงอินอาเสียงมาตันใจยังดูนะดูมักโลสิงขีรามีมาไม่ทางดีบังโลโดมีอิตักตาเอมียามตะไลทรีกอร์เมนกิกังกูนัสูที่ฉันไปยาบยังสินไปยาบยังเซลาบสูมีโอสิงห์ดูการำน้ำมังขีบโนลังลาลังจิงขจิกพาวะฟังบังอัมดับสิดาอังกักปะขายโรยรามีอาดูมาไม่ทางดีบังโลสิมาตามปุ่มน้ำขี้โอยนะทงลอนสิลากันีมีโอยกันน้ำมาตามฟังมาสิดาไล่ไปยาโรยหายนะเทงเซลามีกอร์เมนกิมีโอสิงห์สูกาเฮนะมาฟังมาสิเกมารัมดาเทจินมาสูปามดรบมาลีมามังยมาตามดามาฟังมาสิไลฟ์ฟอมยามนักลีมีโอยกยามาสูสิเฮหายนะหายดูดามุกตากิมาป้ามาสาดสูบังโลสิเทงจินกัตารบดีนะมายุมดาฮัลโลหายนะหายรามีอาดูมาคอยดีมามังยมาตามดาหายรักฮิบตุกิมาทุงอินมายุมดาฮัลโลระบดีมาสานุปิยาสิสวยดนะสิรักเนี่ยหายดูนะมาฮักอดูบังโลสิดาดูมักโลนะตุมเลยทับตารามีอาดูมันน้องมาฮาวขีบนะมาสานุปิยาดูฮาวจิกตีแต่บังสักทักตั้มนับกีแต่บังมีวัยบ้ามาแต่เลยสิลักตรีอังกักปกิมาตาวนี่หิงสายตั้มบิอามากุมมาสาดูกังทริกกังเจริยังกังละอามีมาฮักเย่ปุกมาปาสิบุอาเซียงมาตันใจยิงฮัดกระดับกีคนนรักละมีมุกตาสินะดีมาสานุปิยาสิมุงสิริบันีมาสาเกาบันีนะอาดูมาฮักสัวชุมไลมินรักปะดามาสานุปิกิมาฮุกสากิมงนะตบกยาวรักปะสิดามีฮัสเซอร์บะชุมฮักอดูทำโอยามาดีปาลีบันีนะอากีบฟาวรีมาสานุปิยาสิมาฟุมาสิดาทันุม
mayumda salagi haibdo aroibada khalaqlami ai isanu pia sikadum lemi narabadi yararoni miyoi masing thingamna ai nei khutta khatkri mahaki dama khandana adu ba hoksikti ai isanu pia sina ai bo khana bagi dama khonarak labako ai na mahak bu khatpadi ngaploi adudi mafam asida mahak ai ke koy si khasilaga lehaurasano ai yumda halagi maduna faragani ashumna muktado masanu pi siriyangang labado hingsai tambi amagum saktam laurabado banglo dugi maya isabuktuda makhong makhut adu sena punselam mahangna lairon tilon khara solamnaga phajinra thamlami matam pumna magta mafum asidagi nathok pa yadana ba khaidana aduga kariguma mahaksu mafum asida amu hana sangloroi haidana wasakhirami wari asili balwerpada amaiba muktado mapi ororo sinthaduna domang makhata na kapsari sanamasana oza maiba haujikti oza gi mafandagi wari yabsu thajari karigi kapiri bno oza ngasari ge khoina su kapi gano haidana hayari basri oza na kaplagadi ai khoidi karam tawgani nasana na oiba ai khoigi wakhal pungning basu khajik to su thawetpio ai khoina ngamnamak imang nupa rahul sibukan mangamnabagi damakta hona jagani adudi oza matam su thengjin khinabani ngehak leirabadi numidang oirong matam mado oisilak lagani ayung nungthilgi matam su wari asitari ngaida khangawri pungsam samjin kri adudi oza ai su yumda mukta sasaruki aibunga mani thoi nang namana basibu kupsen senaramuko asi haiduna sanama sadu prap thokri lambi de sana mahaksu wakhal mon khali athokuni dago amaiba muktado ong matawaduga hairobadi isam samjaba he maladana adu mahaki makhuta miyoi kyasu mamal leitana mahangna khat khiboireko mahaki mateng pangsi asumba oiroi mahaka naknaba yadi aigi su sanu pa mani thoya si in khalakpada ngairi mani kanana khangni gi miyoi bagi puksiani ngasini misidagi sanu pado ai khoyani yumda leklagi alata mahak masana mai tawgsarasini ai khoyamung ana sangaroi laikai mi kharama kawraga leksarasini asumna sanama sasu wakhal pukselado khangpi pikselaklami karama taibang miyoi banadi mihatpa muktaga laimina ningani tumina ningani asumna tawba taabani matamdi adu makhausinki numina sige hingi matamadisu yaukselak ahingi matam yauksilakpadani phamungda makhong makul ado phina thaurina punsinura thamliba rahul ado chorol pharol nipigi khonjel kaya ma thokna lao khonglami makhoi yumi kholasi magi khonjel aduna pungnin nili ahingi matam sida amaiba mukta dusu wakhal mon khali kari tawsigi karama pambai tawrga masani pi asibukan mangamgani mamagi matamda masanu pi asigi maramda mahang yengkhiba amai bidudi koire layoi khiba hauksik amuk kanagi mateng laugani ahinga sina mahaksu wakhal mon khali basi ai bu karam tawsigi masiba mahaku fana balaying matar bari aisu soyna nonga khragani ai hingba natragana nipa masasi hingba ani sigi manung amadi soidri karam tawsigi ai siba yari nipa masasi sining sijarasana ai khangsinu sanadaba saduna ipang sinaraga leireda asumna amaiba muktado wakhal phukselado khangpi pukselakami mamangi matamdagi amaiba mukta sigi masak mong wangang sanga magi maithunga tariba mamiya sida ingana na ukhrabani lata dusu mabuksel seng daba miyo yamadi mali haibado ado mahaksu masani para hulasibu pharabadi khan mara leiraba mihatpa amayo si mayu masida dumak thammi ahinga tumbam lakhong khangmanati muktanali khiba wari mayamado mamita song thoktuna dumang isang na uraga leiri mahaki kaad tummi laikai gi miyoi amani mukta makhoi rahul gi kaad tumli basi mani thoya mani mapasana masadasu masanu ngaitri mayumda oina leirogi haidna ngasai ngalingai digi sat khrabani lata do wakhal mon khali masigi amai basina isanu pa sibu kan mangamgaduri barani masi mai thajaba sungam ngamde mahang ngasai likhi bawari mayamaduna takpani puksel khwaidigi sengdaba misakne haibado masabu nungsirabani haidna madubu tafum thopra ai karino tawgadoi bisibo
ꯍꯣꯏꯗ ꯍꯌꯦꯡ ꯍꯪꯆꯤꯠ ꯁꯤꯃꯗꯤ ꯌꯦꯡꯉꯒꯦ ꯏꯆꯥꯅꯨꯄꯥꯁꯤ ꯐꯔꯛꯄ꯭ꯔꯥ ꯍꯥꯏꯕꯗꯣ ꯐꯔꯛꯇ꯭ꯔꯒꯅ ꯀꯔꯤ ꯇꯧꯕ ꯌꯥꯕꯒꯦ ꯍꯥꯏꯕꯗꯨ ꯇꯥꯟꯅꯒꯗꯕꯅꯤ ꯏꯆꯥꯅꯨꯄꯥꯗꯨꯕꯨ ꯌꯦꯡꯂꯨꯕ ꯗꯣꯛꯇꯔ ꯑꯗꯨꯁꯨ ꯍꯣꯁꯄꯤꯇꯥꯜꯗ ꯑꯗꯨꯃꯛ ꯂꯩ ꯍꯥꯏ ꯒ꯭ꯌꯥꯟꯕꯨ ꯇꯥꯗ꯭ꯔꯤꯗ ꯑꯁꯨꯝꯅ ꯃꯍꯥꯛꯁꯨ ꯑꯍꯤꯡꯅ ꯊꯦꯡꯖꯤꯜꯂꯛꯄꯅ ꯈꯣꯝꯂꯦꯟ ꯇꯨꯡꯍꯟ ꯑꯗꯨꯃꯛ ꯇꯥꯟꯈꯤꯔꯝꯃꯤ ꯃꯇꯝꯗꯤ ꯑꯗꯨꯃꯛ ꯍꯧꯖꯤꯟꯈꯤ ꯅꯣꯡꯉꯥꯜꯂꯝꯗꯥꯏꯒꯤ ꯃꯇꯝ ꯑꯗꯨ ꯌꯧꯁꯤꯜꯂꯛꯂꯝꯃꯤ ꯃꯇꯝ ꯑꯁꯤ ꯌꯧꯁꯤꯜꯂꯛꯄꯗꯅꯤ ꯑꯃꯥꯏꯕ ꯃꯨꯛꯇꯥ ꯑꯗꯨ ꯇꯨꯝꯂꯝꯕꯗꯒꯤ ꯃꯃꯤꯠ ꯑꯗꯨ ꯈꯪꯁꯤꯡꯁꯤꯡꯉꯛꯏ ꯑꯗꯨꯒ ꯀꯥꯗꯨꯗ ꯇꯨꯝꯂꯤꯕ ꯃꯤꯑꯣꯏ ꯑꯃ ꯑꯅꯤꯗꯣ ꯃꯨꯟꯅ ꯌꯦꯡꯉꯤ ꯄꯔꯞ ꯃꯤꯠꯌꯦꯡ ꯅꯥꯌꯦꯡ ꯑꯃ ꯏꯁꯨꯝ ꯁꯨꯝꯗꯅ ꯐꯃꯨꯡ ꯑꯗꯨꯗ ꯄꯨꯜꯂꯒ ꯂꯩꯔꯤꯕ ꯔꯥꯍꯨꯜꯒꯤ ꯃꯅꯥꯛꯇ ꯆꯪꯉꯛꯏ ꯑꯗꯨꯒ ꯃꯈꯣꯡ ꯃꯈꯨꯠ ꯄꯨꯜꯂꯤꯕꯗꯨ ꯂꯣꯏꯅꯃꯛ ꯊꯥꯗꯣꯛꯈ꯭ꯔꯤ ꯑꯗꯨꯒ ꯔꯥꯍꯨꯜꯒꯤ ꯃꯔꯥꯏꯕꯛꯁꯤꯗ ꯃꯍꯥꯛꯅ ꯂꯥꯏꯁꯣꯜ ꯑꯃꯈꯛ ꯇꯞꯅ ꯁꯣꯜꯂꯤ ꯁꯣꯔ ꯑꯍꯨꯝꯂꯛ ꯐꯨ ꯀꯥꯝꯈ꯭ꯔꯤ ꯑꯗꯨꯒ ꯃꯍꯥꯛꯇꯤ ꯍꯥꯟꯅꯒꯤ ꯇꯨꯝꯐꯝ ꯑꯗꯨꯗ ꯆꯪꯁꯤꯜꯂꯒ ꯑꯗꯨꯃꯛ ꯏꯔꯦꯟꯖꯅ ꯇꯨꯝꯃꯒ ꯂꯩꯈꯤꯔꯝꯃꯤ ꯅꯣꯡꯅ ꯃꯄꯨꯡ ꯐꯥꯅ ꯉꯥꯜꯂꯕꯗ ꯂꯇꯥ ꯑꯗꯨꯁꯨ ꯉꯟꯇꯥꯅ ꯍꯧꯒꯠꯆꯔꯒ ꯃꯆꯥꯅꯤꯄꯥꯒꯤ ꯃꯅꯥꯛꯇ ꯆꯪꯉꯛꯏ ꯑꯗꯨ ꯐꯃꯨꯡ ꯑꯁꯤꯗ ꯃꯆꯥꯅꯤꯄꯥ ꯔꯥꯍꯨꯜ ꯑꯗꯣ ꯃꯈꯣꯡ ꯃꯈꯨꯠ ꯄꯨꯜꯂꯒ ꯊꯝꯂꯝꯕꯗꯣ ꯂꯩꯔꯝꯗ꯭ꯔꯤ ꯀꯗꯥꯏꯗ ꯆꯠꯈꯤꯕꯅꯣ ꯍꯥꯏꯗꯅ ꯀꯣꯏꯂꯥꯎ ꯂꯥꯎꯏ ꯀꯣꯏꯀꯧ ꯀꯧꯏ ꯇꯨꯝꯂꯤꯕ ꯃꯤꯑꯣꯏꯁꯤꯡ ꯑꯗꯨꯁꯨ ꯍꯧꯒꯠꯂꯛꯂꯤ ꯔꯥꯍꯨꯜ ꯃꯥꯡꯈ꯭ꯔꯦ ꯍꯥꯏꯕꯗ ꯃꯈꯣꯏꯁꯨ ꯀꯣꯛꯆꯥꯎꯕꯤ ꯀꯥꯏ ꯀꯔꯤꯅꯣꯅꯦ ꯍꯥꯏꯔꯤꯕꯁꯤꯕꯣ ꯑꯩꯈꯣꯏꯁꯨ ꯑꯁꯨꯃꯛ ꯃꯤꯀꯞ ꯊꯣꯛꯂꯒ ꯌꯦꯡꯂꯤꯕꯅꯤ ꯉꯁꯥꯏ ꯑꯩꯈꯣꯏꯅ ꯅꯣꯡꯉꯥꯜꯂꯝꯗꯥꯏꯒꯤ ꯃꯇꯝꯗ ꯃꯤꯀꯞ ꯊꯣꯛꯄ ꯑꯗꯨꯗꯤ ꯂꯩꯍꯧꯕꯅꯤꯅꯤ ꯈꯪꯗ꯭ꯔꯦ ꯂꯩꯇꯩꯃ ꯑꯗꯨꯗꯤ ꯑꯩꯈꯣꯏ ꯀꯔꯝ ꯇꯧꯁꯤꯒꯦ ꯄꯨꯂꯤꯁꯇ ꯄꯥꯎ ꯄꯤꯁꯤꯔꯥ ꯅꯠꯇ꯭ꯔꯒꯅ ꯑꯣꯖꯥ ꯃꯥꯏꯕ ꯃꯨꯛꯇ ꯑꯣꯖꯥꯒ ꯇꯥꯟꯅꯔꯒ ꯑꯃꯨꯛꯇ ꯐꯪꯅꯕ ꯊꯤꯁꯤꯗꯣ ꯅꯠꯇ꯭ꯔꯕꯗꯤ ꯑꯉꯥꯡ ꯑꯗꯨ ꯁꯣꯏꯗꯅ ꯃꯥꯡꯕ ꯇꯥꯔꯤ ꯑꯃꯥꯏꯕ ꯃꯨꯛꯇ ꯑꯗꯨ ꯋꯥ ꯂꯠꯂꯤ ꯑꯩꯗꯤ ꯈꯪꯗꯦꯅꯦ ꯍꯣꯏ ꯌꯦꯡꯕꯗꯤ ꯌꯦꯡꯁꯤ ꯑꯗꯨ ꯑꯩꯗꯤ ꯍꯥꯏꯖꯕꯅꯤ ꯃꯍꯥꯛꯁꯤ ꯃꯈꯣꯡ ꯃꯈꯨꯠ ꯑꯁꯤ ꯆꯦꯠꯅ ꯄꯨꯜꯂꯒ ꯊꯝꯕꯤꯌꯨ ꯅꯥꯟꯊꯣꯛꯈ꯭ꯔꯕꯗꯤ ꯌꯥꯔꯣꯏ ꯃꯅꯥꯛ ꯑꯁꯤꯗ ꯃꯤ ꯌꯥꯝ ꯑꯗꯨꯃꯛ ꯁꯦꯟꯅꯔꯒ ꯂꯩꯒꯗꯕꯅꯤ ꯍꯥꯏꯗꯨꯅ ꯑꯩꯗꯨꯃꯛ ꯍꯥꯏꯖꯕꯅꯤ ꯑꯩꯁꯨ ꯋꯥꯍꯜꯒꯤ ꯃꯇꯝꯒ ꯑꯣꯏꯁꯤꯜꯂꯛꯄꯅꯤꯅ ꯀ꯭ꯔꯣꯛ ꯀ꯭ꯔꯥꯛ ꯇꯧꯕꯩ ꯃꯈꯣꯜꯒ ꯑꯃꯠꯇ ꯇꯥꯗꯦ ꯏꯁꯤꯁꯤ ꯀꯥꯏ ꯇꯨꯝꯊꯔꯨꯕꯅꯤꯅ ꯅꯠꯇꯦꯅꯦ ꯀꯥꯁꯤꯗ ꯇꯨꯝꯂꯤꯕ ꯅꯍꯥ ꯅꯈꯣꯏ ꯑꯅꯤꯕꯨ ꯀꯩꯗꯧꯔꯒꯦ ꯍꯥꯏꯕꯅꯤꯗ ꯃꯍꯥꯛꯅ ꯑꯣꯏꯅ ꯑꯗꯨꯝ ꯑꯣꯟꯁꯤꯜꯂꯒ ꯅꯤꯄꯥ ꯑꯅꯤꯗꯨ ꯁꯥꯎꯁꯤꯜꯂꯛꯂꯝꯃꯤ ꯂꯇꯥ ꯑꯗꯨ ꯑꯣꯛ ꯈꯣꯡꯅ ꯀꯞꯄꯤ ꯃꯆꯥꯅꯤꯄꯥ ꯂꯩꯔꯝꯗ꯭ꯔꯕꯁꯤꯗ ꯂꯩꯀꯥꯏ ꯃꯤꯌꯥꯝ ꯇꯥꯅꯕꯒꯤꯗꯃꯛꯇ ꯀꯣꯏꯀꯧ ꯀꯧꯏ ꯀꯣꯏꯂꯥꯎ ꯂꯥꯎꯏ ꯂꯩꯀꯥꯏ ꯃꯤꯌꯥꯝꯁꯤꯡ ꯑꯗꯨꯁꯨ ꯄꯥꯎ ꯑꯗꯨ ꯇꯥꯔꯤ ꯑꯗꯨ ꯃꯤꯌꯥꯝ ꯑꯗꯨꯅ ꯂꯣꯏꯅꯃꯛ ꯏꯉꯥꯟ ꯉꯥꯟꯅ ꯎꯕ ꯐꯪꯏ ꯑꯃꯥꯏꯕ ꯃꯨꯛꯇꯥꯒꯤ ꯃꯥꯏꯊꯣꯡ ꯑꯗꯨꯗ ꯇꯥꯔꯤꯕ ꯃꯃꯤ ꯑꯗꯨ ꯄꯨꯛꯆꯦꯜ ꯑꯃ ꯏꯁꯦꯡ ꯁꯦꯡꯗꯕꯒꯤ ꯃꯑꯣꯡ ꯑꯣꯏꯕꯗꯣ ꯁꯅꯥ ꯃꯆꯥꯁꯨ ꯋꯥꯗꯤ ꯉꯥꯡꯗꯦ ꯃꯍꯥꯛꯇꯤ ꯉꯥꯏꯍꯥꯛ ꯂꯩꯔꯝꯂꯒ ꯑꯗꯨꯃꯛ ꯃꯌꯨꯝꯗ ꯍꯟꯈ꯭ꯔꯕꯅꯤ ꯀꯔꯤꯅꯣ ꯏꯊꯩꯃ ꯂꯇꯥ ꯁꯅꯥ ꯃꯆꯥꯁꯨ ꯅꯈꯣꯏꯒꯤ ꯑꯁꯤꯗ ꯑꯗꯨꯃꯛ ꯂꯩꯔꯝꯃꯤ ꯑꯗꯨꯕꯨ ꯉꯔꯥꯡ ꯑꯗꯨꯃꯛ ꯆꯠꯈ꯭ꯔꯦ ꯑꯩꯁꯨꯅꯤ ꯉꯔꯥꯡꯗꯣ ꯂꯥꯛꯈꯤ ꯇꯧꯕꯅꯤ ꯑꯗꯨꯗ ꯌꯥꯈꯤꯗ꯭ꯔꯦꯅꯤ ꯁꯤꯕꯨ ꯑꯉꯥꯡꯁꯤꯕꯨ ꯀꯝꯗꯧꯁꯤ ꯍꯥꯏꯕꯅꯣ ꯑꯩꯈꯣꯏꯅ ꯐꯪꯅꯕ ꯊꯤꯗ꯭ꯔꯕꯗꯤ ꯃꯈꯣꯡꯅ ꯊꯣꯡꯅ ꯂꯥꯛꯀꯗꯕꯗꯤ ꯅꯠꯇꯦꯅꯦ ꯏꯇꯩꯃ ꯆꯥꯎꯕꯅꯅꯤ ꯍꯥꯏꯔꯛꯂꯤꯕꯗꯣ ꯂꯇꯥ ꯑꯗꯨ ꯃꯀꯣꯛ ꯄꯥꯏꯔꯒ ꯈꯥꯡꯉꯤ ꯀꯞꯄꯒ ꯂꯇꯥꯅ ꯏꯕꯨꯡꯉꯣ ꯍꯧꯖꯤꯛꯄꯨ ꯀꯔꯝ ꯇꯧꯗꯣꯔꯤꯕꯅꯣ ꯑꯃꯥꯏꯕꯁꯤꯅꯁꯨ ꯃꯍꯥꯛꯇꯤ ꯈꯪꯗꯦ ꯍꯥꯏꯔꯤꯅꯤ ꯃꯍꯥꯛꯅ ꯂꯥꯏꯃꯤꯠ ꯊꯥꯟꯗꯨꯅ ꯌꯦꯡꯕꯗꯁꯨ ꯎꯗ꯭ꯔꯦ ꯑꯃꯃꯅ ꯂꯥꯡꯒꯣꯏ ꯆꯟꯈ꯭ꯔꯦ ꯍꯥꯏꯔꯤ ꯑꯩꯈꯣꯏꯅ ꯇꯧꯒꯗꯕꯁꯤ ꯀꯔꯤꯅꯣ ꯎꯄꯥꯏ ꯑꯃꯠꯇ ꯂꯩꯇ꯭ꯔꯦ ꯂꯇꯥ ꯑꯗꯨꯁꯨ ꯃꯤꯔꯣꯜꯒ ꯂꯩꯖꯗꯕꯒ ꯋꯥꯈꯜ ꯑꯗꯨ ꯆꯦꯡꯅꯤꯡ ꯆꯃꯥꯡ ꯇꯧꯏ ꯃꯃꯥꯏ ꯊꯪꯗꯗꯤ ꯑꯃꯥꯏꯕ ꯃꯨꯛꯇꯥꯅ ꯋꯥꯐꯝ ꯑꯃꯈꯛ ꯃꯌꯥꯝ ꯑꯗꯨꯕꯨ ꯍꯧꯗꯣꯛꯂꯝꯃꯤ ꯃꯌꯥꯝ ꯑꯩꯅ ꯍꯥꯏꯔꯤꯕꯁꯤ ꯑꯃꯨꯛꯇ ꯇꯥꯕꯤꯌꯨ ꯃꯌꯥꯝꯅ ꯈꯣꯏꯔꯥꯡꯈꯣꯏ ꯁꯥꯎꯅꯔꯤꯕꯗꯣ ꯃꯗꯨꯅ ꯐꯒꯗꯕ ꯅꯠꯇꯦ ꯏꯕꯨꯡꯉꯣ ꯔꯥꯍꯨꯜ ꯑꯗꯣ ꯃꯍꯥꯛ ꯑꯇꯩ ꯃꯐꯝꯗꯁꯨ ꯂꯩꯔꯝꯒꯗꯕ ꯅꯠꯇꯦ ꯃꯜꯂꯕ ꯕꯪꯒ꯭ꯂꯣ ꯑꯗꯨꯒꯤ ꯃꯅꯨꯡꯗ ꯁꯣꯏꯗꯅ ꯂꯩꯔꯝꯒꯅꯤ ꯊꯋꯥꯏ ꯃꯤꯔꯦꯜ ꯑꯗꯨꯅ ꯆꯦꯜꯂꯒ ꯄꯨꯔꯤꯕꯗꯣ ꯃꯐꯝ ꯑꯗꯨꯗ ꯅꯠꯇ꯭ꯔꯕꯗꯤ ꯑꯇꯩ ꯀꯗꯥꯏꯗ ꯄꯨꯔꯝꯒꯗꯕ ꯅꯠꯇꯦ ꯑꯗꯨꯗꯤ ꯑꯩꯈꯣꯏ ꯃꯤꯌꯥꯝ ꯕꯪꯒ꯭ꯂꯣꯗꯨꯗ ꯊꯣꯝꯖꯤꯜꯂꯒ ꯍꯦꯛꯇꯃꯛ ꯌꯦꯡꯂꯁꯤ ꯍꯧꯖꯤꯛꯃꯛ ꯈꯣꯡꯗꯣꯏꯔꯁꯤꯗ ꯃꯌꯥꯝ ꯑꯁꯨꯝꯅ ꯑꯃꯥꯏꯕ ꯃꯨꯛꯇꯥ ꯑꯁꯤꯅ ꯏꯆꯪ ꯊꯧꯅ ꯃꯥꯏꯊꯣꯡ ꯑꯗꯨ ꯃꯣꯟꯅꯣꯛ ꯃꯌꯥꯝ ꯑꯗꯨꯕꯨ ꯑꯋꯥꯕꯗ ꯀꯣꯛꯅꯕꯒꯤꯗꯃꯛꯇ ꯍꯥꯏꯔꯛꯏ ꯑꯗꯨꯕꯨ ꯂꯇꯥꯅꯗꯤ ꯃꯨꯛꯇꯥ ꯑꯗꯨ ꯁꯨꯡꯌꯥ ꯌꯥꯅꯤꯡꯈꯤꯗ꯭ꯔꯤ ꯂꯇꯥꯅ ꯑꯃꯥꯏꯕ ꯑꯣꯖꯥ ꯃꯥꯏꯕ ꯑꯣꯖꯥꯅ ꯉꯁꯥꯏ ꯂꯥꯏꯃꯤꯠ ꯊꯥꯟꯕꯗꯗꯤ ꯎꯗꯦ ꯍꯥꯏ ꯑꯗꯨꯒ ꯀꯔꯝꯅ ꯈꯪꯕꯤꯔꯤꯕꯅꯣ ꯑꯣꯖꯥꯅꯕꯨ ꯃꯐꯝ ꯑꯗꯨꯗ ꯏꯆꯥꯅꯨꯄꯥꯗꯨ ꯂꯩꯔꯝꯒꯅꯤ ꯍꯥꯏꯔꯕꯗꯤ ꯍꯧꯖꯤꯛꯃꯛ ꯆꯠꯂꯁꯤ ꯏꯕꯨꯡꯉꯣ ꯆꯥꯎꯕ ꯆꯠꯂꯁꯤ ꯂꯥꯛꯑꯣ ꯑꯁꯨꯝꯅ ꯃꯈꯣꯏ 10ꯃꯨꯛꯇꯤ ꯕꯪꯒ꯭ꯂꯣ ꯑꯗꯨꯇꯪ ꯒꯥꯔꯤ ꯔꯤꯖꯥꯔꯚ ꯇꯧꯔꯒ ꯂꯥꯛꯑꯝꯃꯤ ꯑꯗꯨ ꯕꯪꯒ꯭ꯂꯣ ꯑꯗꯨꯒꯤ ꯊꯣꯡ ꯑꯗꯨ ꯒꯣꯔꯃꯦꯟꯒꯤ ꯃꯤꯑꯣꯏꯁꯤꯡꯅ ꯁꯣ ꯑꯗꯨ ꯁꯖꯥꯎ ꯂꯣꯜꯂꯒ ꯑꯗꯨꯃꯛ ꯊꯝꯈ꯭ꯔꯕꯅꯤ ꯀꯔꯤꯅꯣ ꯇꯧꯔꯝꯂꯤꯕꯁꯤꯗꯤ ꯑꯣꯖꯥ ꯃꯥꯏꯕ ꯊꯣꯡ ꯑꯁꯤꯗꯤ ꯂꯣꯠꯁꯤꯜꯂꯒ ꯂꯩꯔꯤꯕꯁꯤꯗꯤ ꯀꯗꯥꯏꯗꯕꯨ ꯂꯩꯔꯝꯒꯗꯣꯏꯕꯅꯣ ꯑꯩꯗꯤ ꯑꯣꯖꯥꯅ ꯍꯥꯏꯔꯤꯕꯗꯣ ꯁꯨꯡꯊꯥ ꯊꯥꯖꯕ ꯉꯝꯗꯦ ꯑꯁꯦꯡꯕ ꯍꯥꯏꯕꯤꯌꯨꯗꯣ ꯑꯣꯖꯥ ꯋꯥ ꯂꯣꯠꯂꯒ ꯀꯔꯤꯁꯨ ꯀꯥꯟꯅꯕ ꯐꯪꯂꯣꯏ ꯆꯥꯎꯕꯅꯅꯤ ꯍꯥꯏꯔꯛꯂꯤꯕꯗꯣ ꯑꯃꯥꯏ ꯃꯨꯛꯇꯥꯒꯤ ꯋꯥꯔꯤ ꯄꯨꯝꯅꯃꯛꯇꯨ ꯆꯥꯎꯕꯁꯨ ꯇꯥꯔꯕꯅꯤ ꯁꯅꯥ ꯃꯆꯥꯅ ꯂꯣꯏꯅꯃꯛ ꯂꯤꯕꯗꯒꯤ
ꯃꯍꯥꯛꯁꯨ ꯈꯪꯂꯤ ꯑꯃꯥꯏꯕꯁꯤꯅ ꯁꯣꯏꯗꯅꯃꯛꯀꯤ ꯑꯔꯣꯠꯄ ꯂꯧ ꯑꯃꯗꯤ ꯁꯤꯜꯂꯦ ꯍꯥꯏꯕꯗꯣ ꯃꯨꯛꯇꯥꯅ ꯏꯕꯨꯡꯉꯣ ꯑꯩꯅ ꯍꯥꯏꯔꯤꯕꯁꯤꯗ ꯅꯪꯅ ꯎꯁꯤꯠ ꯊꯑꯣꯏꯗꯅ ꯆꯤꯟꯊꯛꯇ ꯉꯥꯡꯂꯕꯗꯤ ꯑꯩꯅ ꯈꯣꯏꯒꯤ ꯃꯇꯦꯡ ꯄꯥꯡꯂꯨꯕꯒꯤ ꯀꯔꯤ ꯀꯥꯟꯅꯔꯨꯒꯅꯤ ꯑꯩ ꯌꯨꯝꯗ ꯍꯜꯂꯒꯦ ꯐꯔꯦ 이베마 라타 ꯑꯩ ꯆꯠꯂꯤ ꯃꯇꯨꯡꯗ ꯑꯩꯒꯤ ꯏꯇꯦꯡ ꯑꯃꯨꯛ ꯍꯟꯅ ꯅꯤꯔꯛꯀꯅꯨꯀꯣ ꯉꯁꯤ ꯅꯨꯃꯤꯠꯁꯤꯗꯒꯤ ꯑꯩꯕꯨ ꯀꯧꯕ ꯂꯥꯛꯀꯅꯨ ꯑꯩ ꯆꯠꯂꯤ ꯁꯥꯎꯁꯤꯟꯅꯔꯒ ꯃꯥꯏ ꯃꯨꯛꯇꯥ ꯑꯗꯨ ꯍꯨꯠ ꯂꯩꯊꯣꯛꯂꯒ ꯑꯗꯨꯃꯛ ꯆꯠꯈ꯭ꯔꯤ ꯑꯍꯜꯒ ꯑꯣꯏꯕꯅꯤꯅ ꯅꯍꯥꯁꯤꯡ ꯑꯉꯥꯡꯁꯤꯡ ꯑꯗꯨꯅꯁꯨ ꯃꯊꯛꯇ ꯋꯥ ꯑꯃꯇ ꯉꯥꯡꯖꯕ ꯉꯝꯂꯝꯗꯦ ꯂꯥꯇꯥ ꯑꯗꯨꯗꯤ ꯃꯈꯣꯡ ꯄꯥꯏꯔꯒ ꯀꯞꯄꯤ ꯃꯃꯥꯡꯒꯤ ꯃꯇꯝꯗ ꯃꯆꯥꯅꯤꯄꯥꯒꯤ ꯀꯦꯁ ꯄꯥꯏꯔꯝꯕ ꯄꯨꯂꯤꯁ ꯑꯣꯐꯤꯁꯥꯔ ꯑꯗꯨꯁꯨ ꯋꯥꯈꯜ ꯇꯥꯗꯨꯅ ꯍꯧꯖꯤꯛ ꯐꯥꯎꯕ ꯂꯩꯔꯤꯕꯅꯤ ꯄꯨꯂꯤꯁ ꯁ꯭ꯇꯦꯁꯟꯗ ꯃꯈꯣꯏꯁꯨ ꯎꯄꯥꯏ ꯂꯩꯇꯕꯅ ꯄꯥꯎ ꯑꯃꯈꯛ ꯄꯤꯔꯨꯔꯤ ꯑꯗꯨꯕꯨ ꯂꯩꯔꯝꯂꯤꯕ ꯄꯨꯂꯤꯁꯁꯤꯡ ꯑꯗꯨ ꯂꯥꯛꯂꯒ ꯌꯦꯡꯁꯜꯂꯤ ꯕꯪꯒ꯭ꯂꯣ ꯑꯗꯨꯒꯤ ꯊꯣꯡ ꯑꯗꯨ ꯍꯥꯡꯗꯣꯛꯂꯒ ꯃꯅꯨꯡ ꯑꯗꯨꯗ ꯀꯣꯏꯊꯤ ꯊꯤꯔꯕꯁꯨ ꯀꯣꯌꯨꯝ ꯍꯨꯝꯂꯕꯁꯨ ꯐꯪꯗꯦ ꯂꯩꯕ ꯀꯧꯕꯒꯤ ꯃꯃꯤ ꯑꯃꯠꯇ ꯎꯔꯝꯗꯦ ꯃꯃꯩ ꯊꯪꯗꯗꯤ ꯂꯥꯇꯥ ꯈꯣꯏꯗꯨ ꯎꯄꯥꯏ ꯂꯩꯇ꯭ꯔꯕꯅ ꯃꯌꯨꯝ ꯇꯝꯅ ꯍꯟꯈꯤꯔꯝꯃꯤ ꯑꯃꯔꯣꯝꯗꯅ ꯀꯝꯗꯧꯔꯤ ꯃꯆꯥꯅꯤꯄꯥ ꯔꯥꯍꯨꯜ ꯑꯗꯣ ꯃꯃꯥꯡꯒꯤ ꯃꯇꯝꯗ ꯑꯃꯥꯏ ꯃꯨꯛꯇꯥꯒꯤ ꯃꯆꯥ ꯁꯅꯥꯔꯩ ꯑꯗꯣ ꯃꯍꯥꯛꯅ ꯂꯩꯁꯥꯔꯤꯉꯩ ꯃꯇꯝ ꯏꯁꯤꯡ ꯍꯦꯛ ꯁꯣꯛꯄ ꯆꯠꯄ ꯂꯣꯛ ꯑꯗꯨꯒꯤ ꯂꯣꯛꯄꯥꯜ ꯑꯗꯣꯝꯗ ꯄꯨꯔꯒ ꯆꯠꯈꯤꯕꯅꯤ ꯊꯋꯥꯏ ꯃꯤꯔꯦꯜ ꯑꯗꯨꯅ ꯃꯨꯛꯇꯥꯅ ꯁꯤꯜꯂꯤꯕ ꯉꯥꯛꯇꯅꯤ ꯃꯆꯥꯅꯨꯄꯤ ꯑꯗꯨꯒꯤ ꯊꯋꯥꯏ ꯃꯤꯔꯦꯜ ꯑꯗꯨꯕꯨ ꯇꯥꯏꯕꯪ ꯍꯛꯆꯥꯡꯗ ꯑꯃꯨꯛ ꯍꯟꯖꯤꯜꯂꯛꯅꯕꯒꯤꯗꯃꯛꯇ ꯔꯥꯍꯨꯜꯗ ꯂꯥꯏꯁꯣꯜ ꯑꯃ ꯁꯣꯟꯗꯨꯅ ꯊꯋꯥꯏ ꯃꯤꯔꯦꯜ ꯑꯗꯨꯅ ꯆꯦꯜꯂꯒ ꯄꯨꯍꯟꯈꯤꯕꯅꯤ ꯃꯨꯛꯇꯥꯅ ꯁꯤꯜꯂꯤꯕ ꯂꯥꯡ ꯉꯥꯛꯇꯅꯤ